थोइबी कैसामना तारामना उक्सबगा लोइनना इकोक नुना खुरुमजरी ngasisu mahausaगुम मयामगिदमक्ता यामना नुंगाइरबा वारी मचा अमा पुदुना लाक्सरी वारी असिबु थाबिरकपना रिकी थोक्सोम हौजिक मयामगी मफमदा वारी असि खुदुल तमजरी मयाम पुना तामिनरसी अहेनबदा पांबा मियोइबनी तसी आइने थबक वाना सूरगा फंगलकलिबा सेल अदुबु आइगा नकनरिबा मखोइना कलकपा याउदबसु नते सारबा नुंसा माबु नाथैरमदुना इसा अमदी मागी नुंसिरबा नुपी अदुगी अवातपा कयाबु लैहंदनबु होटनरिबा पंथौ मानबा इबुंग इबवा समजरबा मखोइदसु कलकपा फाउनरमगनी करिगिदि फाउरमलोय आइना वारगा हराउबा नुंगाइरगना खोइदौ थिटना सावु मिसु मरांग काइ असिगुम्बा पिकलबा वाखलगी मरमसिदा कलकपा नापल मिहोबा पुंबा थादोक्तुना अहिंग खुदिंग वाखलगी पाक्ता आइगुमना नखोइसु ताउब्रा हाइना इथंता वाहंगजबा याउदबसु नते नुमिदांगी मतमनी तोमथिल सनायाय अमदी इनाउबा कोरो मखोइ मरीदो तोमथिन होइगी संगोइ असौबदुदा इंसांग थोंगली इनाउबना हुमांग जोरो जोरो तान इंसांगदो थवा यांगना थोंगली सनायायना इनाउबा इंसांगदो खिताब थरोबी थुम नंबर येंबिगेबा ngसाइदिने हारिसि तासिनदना तम लेबा ngam हुमांगना हुमांग सौबने इ कारक्तना ngasi खांगजे उक्थोमा काला सकिनिको इसबा इंसांग महौ तंगे हाइरुबैनिको माना इसौ लांगैसे कया अमुक फत्रिनियो ngसाइदिगे इन वाना थोंगिसे मतेंग पांगजनगिदि खंदि चारमदाइद खक इनाक्ता संगजलकपोइ तौरदन चलो तोमथिन होय कोरो होइना कंदा तुमिना फमिसे पंगसु चोनंगसु मोइना कंदा सनहुरान नंबा नसक्तु इमांगसिदा याम कुइनु उलकन यिंगदि नंगना कयाम फजरदना एकोइ मनिंगी अमांग संगदुने हेना फजै खंगबा तंगबिरोय नंग इंजांग महौका स्वाइदे फमगा मिवा ngangnana लेरुके थोंगौरो इसंग लांग बुजारिए सनायाइना असुम सारगा साखिबदुदा इनाउबना खबैदुना थोंगेगा तौहौई नाकन्ना फमलगा इंसांग लोइबा ngaइबा अनिदुगी मनाक्ता सनायाइ ngेक लाउना फमथरि तोमथिनना अस सनायाइ फमिने सुमना फमदे आइगा सि थेंगारगा फमजिले इनाउबना इंजांग महौ तंगे यादबगी इ कान थोलकु मालिदा यारे नंगसु खंग खंगना हंगनु ताइंदे कई मसी कोरोसिना तुमि लेसिना हे कदरगे नतु काइनरबो ओ काइनरेगे ममंग लैकाइगी दैमा सेंजाव पाइबिम लेबदो अदुना हुंदोकपिरमी नोइसु तानिंगक्चको अइने तुमिना ngakte lehelo थमोइसि वारिर नुंगाइर कैनम तौरी अदुना वायमना नंगजिलन सनायाइना इस मीडिया देखो मौ हलकपि सेलजाव पाइबिमा काइनबदगी मथा सादिकपिगे तौइको नति नंगबु इतै मरासिदा मौ हलकपि ओइरसु लौनि काइनगा तौरमदाइ माना नंगबु याम नुंसिजगुम तौइदा कमाइ काइनै वारिदो एखोइदसु खरा लिथोरो कैनो नथंदा ओमगा सागा सिरगे खलब्र नंगबा मीदी मौ ओइरसु सामु लोइबिनि अवातपमता लेइदब अइगुम्बा पत्तत पाखंगनगा सनरमद्रदा ओइ मागा खंगनरिङैदा ओइजोइथा खरबुदि फंगौइको अदुबु मरम चते दुदे नान अइना नुमिदांग ओइरम थबक खलकपदा नुपा अमगा नुकनुक्तना मोयुंगी थोंगलदगी थोंगली मदुदैदि अइसुमागा खंगनरुबु नुपा अमनि सादना मु जंचनने यादे वजाउ नान कोकथक्सि थोमदरे अइसि पामद्रि मागा थोंमिनरक्लिबु नुपादुना पुगेन हेलि मोइनिदि अहिंगा लेकमिनदना चाइंसांग थोंदन सादन तौ लेरजाने दैसु इ करक्तना पाखंगैना मौ हलकपिनंगसे लौगे खनबिरमिदो नारायबुक्तु फरम हौजिक्ति नंगे सेंग खंगलबनिना याम फरे अइसु लेसाबि टेक टेक लाउबिमा कोइथटकेना हारा थमम इनाउबना खोंजल कलपना ओ यारेबो माना मंगाउना वारमनि इंसांग लोरे सानबु तरोसि सक्ता निसिना मंगका दोम दोमना ताबिगसु तौरि ओइ मागा थबक हलकमिनैदो आइगनिने इतै मरासिगा नुपा अमदुगना nganglakpada mangak phongnong khatpa ngamkhiramniko ataba ainun इ करक्तना नुपादुदा किनमनि थिंजलमनि तोमथिनना अस ngसाइदगी नाकोंग वाइसिलगा थवाइ ताना ताउरिसिदि कोरो हाइबा नुमितसे गाइबा मानबिसिना हाइजिन बोय सो नंगने इतै मरासिगी फनेक सुरसु नुपा थोक्तबा येंगिना सकतो साक तुम थिरुगी सने लाओ मथनथनम आइ सत सकिनि ngaikhune aina haibduda asum mate kamasi yawrimne minayanisidi khudi thisilaka nayada ti oeno makoi maridu sak toklaga kolika do phajana phengdoklaga lampak lomda thoklai numidangi inglaba nusit maraktuda makoi maridu mana thokpa mondrang amumda satli sanayaina idau koro wam tai lana khat
itai marasido ai mu koina ge dana kai wakalda laisabi sunata maududa taurunu ko da sata jasan adui nupi do sel paijarasu ra haina bi mongni ko as nang na wakal do ayok ai nai di mani tawda sanabirambagi ai namu sanaram gi taw mangonda gi lokthokpa yaba lokthoklaga ikoi su kari kari no khara tawba yai kai inau bana yabu yabiragadro nang na wakal sagali du ya na ba tawro loire kai ai su sak pajabani na adum yar kan korodi kaya yaudabai oramni atopa koi khrido tom thin asiyeng bage hekta hai koro nang se koi mari maraktagi khara thi yese nasahandi yazaram natro yare taning de noi wari khanabada aigi sak thibasa puthoklaga nainabagi kai muthok ta kan ayum sangagi nakoyum kai kai no phagada wadu tanhau sanayai ngai khone nang yaudadi wari sima pung pharoi thi si tawi koine leiradi pharak tara doba sangi sang lehol tom thin ai changni sangki saksiga nupi dong khot pet yam tawne simisi nupa na tadong I karaktana tanado khumsin nappu inau bana hoyarse kan khibusina ason me khoi leido butan sile ado ekhoi sangnarase matam se thengsu thengzile sania nangi wado nangna fani khanbado adum taw ado lawdi lawrunu ko mawoirasu gyan tana maram cha chumbori phaibo kaya jugo charohe asadugi bo ai ko semdo loi kaya wa mathabak nupi moina ngausinna nupa semdokpa ngamlaga nupa ina gyan tadabi tai marasi semdokpadi kari ngamoidoi inau bana sakta asiga pawngsu pawmi mat changebo nasakto maudu sopa ya mat hanadi kharabu yengning haujikti yengning naktaba ma sum yausile makhoi ahumsu mana thokpa wangang naraga mayum na sangnakre ahing sim haukhre rasido ayuk angan baduda thongal na hauriba laisingdo lam dana hek khara wangba leidu lambada phangdre kuning haibet kankalasu phangba kauba leitre tungdagi wang sawba nupa amana leidu lamlaga heklai rasi ngakna maningdo onthorakpada sanayai lepta leirami ithema lei kadai wang sawba noina sigumbasida hekte kanaraini ko sisu asakade napi he kaishu wangdabnida itaimana pikpagi oiramani adudi leisu hekpa loirabanina ayung salukike aima satki daure ngaiko to asidagi karawang mo sa isya asige he amo is kamak piga tawriside yai karamu nei dema asidai sira mani adudo asidai siga to asiso rasina khodombina thinba leisingdo sanayai ne songkhalaga he irang kan bi rasidi sanayai da nokfet ka tawraga yengi leisingdo loini hekpa loiraga sanayai satke tawi sanayai haiba natro mani dem kari kainone nang hayengse thabak ka sangadi itaimagi thabak ama thangnaba khul phawbada chatminarusi haibabu kai labuk to khara yengsimino sena tawbani yai deima ai thabak kamta leite ado nasigi di salukige imanaba singna ngairamani chatle sanayai na nokfet tawsilami rasido ikat khasinaraga huru ungbada thongalgi konthongdaga yaissilaga tusili ayoma as kaino nahan khaidagi ngasini na khaningisina adubudi sak phajabada senjau paibada maming chaliba ina khatpabu kanana kai haijarunige pakhang masak phajaba singsa aigi nusilang thaklaga loina thuandau masigi mausana da bisina lei hek puthokraga hausik phawu sanglakri prisini kari dori baza hai bema nangi lei do hek loidri bro lei kan na bangai bada numit ta ki dawrenya lai ima loire aidi mukau thok lore se lei mayam se loina katlo ayuk sida ikat iduna kari muk tawra na sawtu yengning de sakro satlo aine nina tana layam to khoiramge ima di yam yengning nungtigi lai khurmi dubu borbu phangroi ma yet kreda onthokna aisalo soida nangi sindoi khomba matam yawdribra sakro satlo haujikbu sindoi khomba matam la sel khomning haidana bu ayung atas de satladi sumjina kalaga talo oidro karino khangde adu oiradi imung de sangkro nasaktu yengning diaba nupa sina nongmagi sin na satkiba sina muktoiba nupa bu lairibra khangde lairibo saki imung de sangkige tawbada mama na nganglakpaduda zap lepaga onthore kai bai ma hujiki da
ꯌꯥꯝꯅꯅꯦ ꯈꯠꯅꯕ ꯍꯧꯔꯛꯀꯅꯨꯀꯣ ꯉꯁꯤ ꯏꯃꯥ ꯑꯣꯏꯔꯁꯨ ꯇꯞ ꯇꯈꯩ ꯈꯠꯅ ꯊꯣꯛꯀꯅꯤ ꯏꯁ ꯌꯥꯝ ꯁꯥꯊꯤꯕꯤꯔꯦꯗ ꯍꯥ ꯃꯁꯤꯗꯤ ꯂꯥꯏꯗꯨꯒ ꯊꯥꯔꯣꯏꯗꯍꯦ ꯉꯥꯏꯈꯣ ꯅꯪ ꯍꯧꯖꯤꯛꯀꯤꯗꯨ ꯀꯔꯤ ꯍꯥꯏꯕꯅꯣ ꯏꯃꯥ ꯑꯣꯏꯔꯁꯨ ꯈꯠꯅꯒꯦ ꯍꯥꯏꯕ ꯅꯠꯇ꯭ꯔꯣ ꯃꯧ ꯆꯟꯅꯗꯕꯤ ꯅꯪꯅ ꯆꯟꯅꯕꯤꯅ ꯃꯥ ꯑꯩꯉꯣꯟꯗ ꯈꯠꯅꯕ ꯍꯧꯗꯧꯔꯤꯕ ꯅꯪꯁꯦ ꯏꯆꯥ ꯑꯣꯏꯕꯒꯤ ꯑꯗꯨꯛ ꯂꯩꯃꯤꯟꯅꯔꯕꯒꯤ ꯋꯥꯅꯤꯀꯣ ꯑꯇꯣꯞꯄ ꯑꯣꯏꯔꯝꯃꯗꯤ ꯅꯍꯥꯟꯅ ꯉꯛꯁꯝꯗꯨ ꯄꯥꯏꯔꯤꯔꯒ ꯂꯥꯛꯇꯅ ꯏꯟꯈꯤꯗꯧ 이만에 isi 인도이바 ngamgadro nati ngamgadraba aina halakpi sanadabi oirasu ima nacha adunane khanabda horano chak thomukige masaide ngamda waramani chalo lamge lao asi hairaga rasi imungde sangki mamana makut katu thillaga masi laisari ngai disu angnaba wai hojik mo oiraga amuk halakpi oirasu wai ne mayum sina nangaroi mata kum khali panthore aduga atopaga muk mari lainara medani mai pema isilsina isani pau hainingde ne thainadagi irele ithum khara lehobagi phabani natradi masi mine kaya phajana ngangnaroibo o hojik sunya phajana amta kanamta ngangna bidi adu resu aina kanamta mawa lawde ima suni adaida ngangda legadabagi saru imungda sango ima isa insang hau thonglaga chathoksi insang hau ba thongdui sina karige karamba nawa mamung lakadawriya ha lakdawbu nati anauba mamuk koidawre sidi kharasu puksil sengma mal namdana pharaga leisin haurage kandi ma chango maroyam pang semula oba aina kaithal dagi nga leiruge kanaroi asiga wari sadau saru aina kai mamai oina nalubuna phare mamadu laidu tharamlaga imungde sangtre nungthilgi matamni tomthinga sanayaiga do thabak halaklammi tomthinna nangmunga sai idai marasiga pirang kapnare dai adu kedorage ngasai nang nangisi kayarak surage tadi kala iraba aidi kedobai kalak tu ibo aina toy nangisi ni khara khetoba khelau sai gi tawni khangabo haurusi ke aikoi su nang yak tak dagi haksang si khara nukhelau ba yaidana ha kayage yai yam sati na yai ado yengsi thangnaba khulda lau yengsin ma satmi no se ne tairai wa ai padi pakhale he moithem toroga ise amu phabi gradi 사디라니 해 이스 와클간 이봉아 만능 파라수 마일란튼도 낭기 오이드니 까이구마 낭니 따이마라시 러우라디 에코이수 깐나도인 살라 러우부딩아 모이 깐니시 유미오나마 투나사시 하잉 쩌남 셈사루기게 사나야이나 톰텐도 싱라가 센차 zatkhre numitsi mahukre rasi thongalda leplaga sanayai lakpa ngairi somda sanayai su prep lai Rasina thongalda leplibadu ubada masam kado haifet semlaga sanglai tema ilai lakti lai dana kuire aina ngaire ise aidi la roidra khalubani lao satna wari sasi hoi ado labuk haifet yenglamlaga laikolda haifet koirubadi yaba natro aduga horen agi sendoi khombaga loiraga puna yum dhalakpa yaidana ko yai adoi dei lana di khanu ai wam thangi kaiwano hang itai masi korogasu matam khara chatminaba haifet ukigum lakum toba aduna kamdaubu ha adura kaino ne mase yam ngausene ainadi maga phasana nungsinaraga mafam makhangna leige tauba aduga madi mamit yamna yamba ahen mapam oirame aikhoidi mau halakpinina kanana pambini Mana pangai kai silaga loire is masak siga oidaba kaya dangang I karakterna khongban si makok si yumjalek tanam ha kai haibano kai shuaide itaima munna yengde yam phajebe itaima se ha aseng mai ro haisia adu bude ise mayamna phajaba hanrina to mahaye adusu aiga hanna khangnaramba nupa mayap he aiga thengnaba mi singna sanayaido nokningda haifet noklaga wa makha tadana tumina sali numidang wairamgi matamni tomthin inauba madi koro makoi humdu lampakta phamlaga sanayai halakpa ngai inaubana adui mi dubu itei maduna phabi graza mana ngasai sa ki matam du gaidi halakpa yarise koro kai deno koi pura salong ni ke taka pizara moidi amadasu han masamina boibagi saklamasu haibai kai zadana hairamoi khangam ne Oh, aduna haibadi nangso itai marasina ahanbu unabu koi pupuraga satle sini aduga nangna sak lamkhalakpagi warak natro mani
ꯀꯥꯏꯗꯒꯤ ꯇꯔꯪ ꯆꯈꯠꯂꯝꯅꯦꯃꯤ ꯑꯩꯒꯤ ꯃꯤꯠꯁꯤꯗꯅꯦ ꯑꯩꯈꯣꯏꯒꯤ ꯃꯥꯅ ꯊꯣꯡꯕ ꯉꯥꯔꯤ ꯊꯥꯛꯇꯕ ꯁꯧꯒ꯭ꯔꯤ ꯎꯔꯛꯄꯅꯦꯃꯤ ꯀꯣꯛꯀꯁꯦ ꯉꯥꯎꯈꯠꯂꯛꯑꯀꯥꯟꯗꯨꯗ ꯃꯥꯒꯤ ꯁꯦꯟꯗꯣꯏ ꯄꯤꯔꯛꯇꯕꯒꯤ ꯑꯃꯨꯛ ꯈꯠꯅꯁꯜꯂꯛꯄꯗꯨꯗꯤ ꯑꯁ ꯑꯔꯣꯏꯕꯤ ꯇꯥꯝꯅꯦ ꯑꯃꯨꯛꯀ ꯅꯣꯛꯀꯦ ꯉꯥꯏꯔꯤꯍꯦ ꯃꯧ ꯀꯣꯏꯕ ꯅꯣꯏꯒꯤ ꯋꯥꯔꯤ ꯇꯥꯕꯁꯦ ꯅꯠꯇꯦ ꯑꯩꯅ ꯌꯥꯝ ꯍꯥꯏꯅꯤꯡꯉꯤꯁꯦ ꯂꯩꯁꯥꯕꯤ ꯑꯝꯇ ꯂꯩꯇ꯭ꯔꯕ ꯁꯤ ꯇꯧꯕꯩꯒꯤꯕꯨꯗꯤ ꯃꯧ ꯑꯣꯏꯔꯁꯨ ꯀꯣꯏꯒꯦꯅ ꯀꯣꯏꯔꯗꯤ ꯏꯇꯩꯃ ꯔꯥꯁꯤꯒꯨꯝꯕꯤꯕꯨ ꯀꯣꯏꯕꯅ ꯐꯩ ꯍꯥꯏꯗꯤ ꯃꯔꯜ ꯃꯊꯨꯝ ꯂꯩꯕ ꯍꯌꯦꯡ ꯑꯩꯈꯣꯏꯅ ꯂꯧꯔꯁꯨ ꯁꯦꯜ ꯄꯥꯏꯕꯅꯤꯅ ꯃꯤꯅ ꯉꯥꯡꯅꯗ꯭ꯔꯦꯗꯅ ꯑꯦ ꯑꯥꯗ ꯂꯥꯛꯏꯁꯦ ꯁꯅꯥꯌꯥꯏ ꯅꯠꯇ꯭ꯔꯣ ꯀꯩꯅꯣ ꯁꯣꯔꯣ ꯁꯣꯔꯣ ꯆꯦꯡꯅ ꯂꯥꯛꯏꯁꯤꯅ ꯌꯨꯒ ꯄꯤꯊꯔꯖꯥꯠꯂ ꯍꯩ ꯂꯥꯎꯋꯦ ꯏꯇꯥꯎꯁꯦ ꯅꯨꯄꯤ ꯑꯣꯏꯅ ꯆꯠꯈ꯭ꯔꯒ ꯉꯥꯎꯔꯒ ꯍꯜꯂꯕ ꯀꯩꯅꯣꯝ ꯇꯧꯔꯦ ꯃꯈꯣꯏ ꯑꯍꯨꯝꯗꯨ ꯍꯣꯠꯇꯅ ꯆꯦꯟꯁꯤꯜꯂꯛꯏ ꯁꯅꯥꯌꯥꯏ ꯃꯇꯥꯎ ꯑꯍꯨꯝꯗꯨꯅ ꯆꯦꯟꯁꯤꯜꯂꯛꯄ ꯎꯕꯗ ꯑꯃꯨꯛꯀ ꯍꯦꯟꯅ ꯁꯣꯔꯣ ꯁꯣꯔꯣ ꯆꯤꯡꯂꯒ ꯆꯦꯟꯈ꯭ꯔꯤ ꯃꯈꯥꯗ ꯇꯨꯒꯦ ꯇꯧꯕꯗ ꯏꯅꯥꯎꯕꯅ ꯑꯣꯏ ꯇꯣꯝꯊꯤꯟꯅ ꯃꯃꯥꯏꯗꯨꯗ ꯁꯦꯠ ꯁꯦꯠꯀ ꯊꯥꯔꯒ ꯍꯣꯏ ꯍꯣꯏ ꯁꯅꯥꯌꯥꯏ ꯋꯥꯈꯜ ꯇꯥꯔꯕ ꯅꯪꯕꯣ ꯀꯩ ꯊꯛꯄ ꯌꯥꯗꯕ ꯊꯛꯆꯤꯜꯂꯒꯦ ꯅꯪꯕꯣ ꯅꯠꯇ꯭ꯔꯒ ꯁꯦꯝꯖꯤꯟꯕꯤꯔꯕꯣ ꯀꯩꯁꯨꯝ ꯊꯛꯂꯛꯇꯦ ꯁꯦꯝꯁꯨ ꯁꯦꯝꯖꯤꯜꯂꯛꯇꯦ ꯉꯁꯥꯏ ꯑꯌꯨꯛꯇ ꯌꯨꯝꯗꯒꯤ ꯊꯛꯂꯛꯈꯤꯕ ꯏꯁꯤꯡꯗꯨꯗꯒꯤ ꯍꯦꯟꯅ ꯈꯅꯥꯎꯁꯤꯗ ꯀꯩꯝ ꯇꯥꯗ꯭ꯔꯦ ꯀꯣꯛꯀꯁꯦ ꯎꯔꯨ ꯀꯥꯎꯔꯦ ꯆꯥꯛ ꯂꯥꯝꯕꯅ ꯏꯆꯥꯁꯤꯁꯨ ꯍꯥꯏꯔꯕ ꯅꯇꯥꯎꯁꯦ ꯏꯇꯩꯃ ꯔꯥꯁꯤꯒ ꯊꯕꯛ ꯆꯠꯃꯤꯟꯅꯔꯨꯕ꯭ꯔꯥ ꯍꯥꯏꯕ ꯁꯤꯔꯒ ꯍꯜꯂꯕ ꯀꯩꯅꯣꯝ ꯇꯧꯔꯦ ꯏꯇꯥꯎ ꯑꯩꯈꯣꯏ ꯑꯍꯨꯝꯅ ꯑꯩꯒꯤ ꯁꯣꯔꯁꯦ ꯍꯣꯜꯂꯤꯕ꯭ꯔꯥ ꯑꯃꯨꯛꯇ ꯌꯦꯡꯉꯨ ꯑꯩꯗꯤ ꯉꯁꯥꯏ ꯆꯥꯛ ꯂꯥꯝꯕ ꯍꯧꯔꯛꯄꯗꯨꯗꯒꯤ ꯁꯤꯈ꯭ꯔꯕ ꯑꯗꯨꯝ ꯃꯥꯜꯂꯦ ꯏꯅꯥꯎꯕꯅ ꯑꯁ ꯌꯥꯔꯦ ꯅꯪꯁꯨ ꯍꯦꯟꯖꯤꯟꯕ ꯑꯃ ꯌꯥꯎꯔꯤ ꯀꯩꯁꯨ ꯅꯠꯇꯕꯗꯗꯤ ꯆꯦꯡ ꯂꯩꯇ꯭ꯔꯦꯅ ꯅꯨꯃꯤꯠ ꯅꯤꯅꯤ ꯍꯨꯝꯅꯤ ꯍꯦꯛꯇ ꯆꯔꯥ ꯍꯦꯜꯂ ꯂꯩꯔꯦ ꯑꯗꯨꯒ ꯉꯁꯤ ꯑꯌꯨꯛ ꯈꯛ ꯆꯥꯛ ꯆꯥꯗꯕꯗ ꯋꯥꯟꯊꯒꯦꯒ ꯇꯧꯁꯤꯜꯂꯦ ꯆꯠꯂꯦ ꯅꯁꯛꯇꯨ ꯌꯦꯡꯅꯤꯡꯗꯦ ꯀꯣꯔꯧꯅ ꯑꯗꯨꯃꯥꯏ ꯍꯥꯏꯕꯤꯅꯨ ꯑꯩꯅ ꯉꯁꯥꯏ ꯍꯥꯏꯕꯗꯣ ꯆꯞ ꯆꯥꯅ ꯊꯣꯛꯏꯁꯤ ꯎꯗ꯭ꯔꯣ ꯃꯤ ꯋꯥꯕꯅ ꯂꯣꯏꯔꯝꯕꯅꯤ ꯁꯅꯥꯌꯥꯏ ꯅꯪ ꯇꯔꯪ ꯆꯠꯄ ꯐꯔꯕꯣ ꯁꯤ ꯈꯨꯠꯁꯥꯁꯦ ꯀꯌꯥꯅꯣ ꯌꯦꯡꯉꯣ ꯅꯃꯤꯠꯇꯨ ꯄꯥꯡꯒ ꯌꯦꯡꯉꯣ ꯁꯨꯝ ꯎꯏꯁꯤꯜꯂ ꯂꯩꯗꯣ ꯀꯩꯒꯤꯅꯣ ꯌꯦꯡꯉꯨꯁꯦ ꯁꯅꯥꯌꯥꯏꯗꯣ ꯏꯅꯥꯎꯕꯒꯤ ꯃꯊꯥꯗꯒꯤ ꯐꯠꯊꯣꯔꯛꯂꯒ ꯀꯣꯔꯧꯗ ꯉꯥꯊꯔꯒ ꯀꯞꯁꯤꯜꯂꯛꯏ ꯀꯣꯔꯧ ꯅꯪ ꯈꯛꯇꯅꯤ ꯑꯩꯒꯤ ꯑꯋꯥꯕ ꯈꯪꯕꯤꯕ ꯐꯥꯒꯤꯗꯤ ꯅꯠꯇ꯭ꯔꯦ ꯅꯍꯥꯟꯒꯤ ꯆꯔꯥ ꯍꯦꯟꯕꯗꯒꯤ ꯃꯁꯤꯅ ꯋꯥꯕꯒꯤ ꯆꯥꯈ꯭ꯔꯕ ꯅꯨꯡꯁꯥ ꯃꯔꯛꯁꯤꯗ ꯀꯣꯏꯆꯠ ꯆꯠꯂꯒ ꯁꯦꯟꯗꯣꯏ ꯈꯨꯝꯕ ꯄꯨꯕꯤꯔꯤꯅꯤ ꯑꯩ ꯈꯤꯇꯪꯗꯤ ꯄꯤꯅꯤ ꯏꯇꯥꯎ ꯀꯣꯔꯧꯅ ꯍꯣ ꯇꯣꯛꯑꯁꯤ ꯅꯪꯅ ꯀꯞꯄꯤꯅꯤ ꯀꯥꯏꯅ ꯇꯧꯔꯤꯗꯣ ꯍꯨꯏꯅ ꯁꯤꯔꯝꯗꯥꯏꯗ ꯈꯣꯡꯕ ꯌꯥꯝ ꯃꯥꯜ ꯀꯞꯄꯅꯨ ꯅꯁꯛꯇꯨ ꯌꯥꯝ ꯊꯤꯌꯦ ꯁꯅꯥꯌꯥꯏ ꯀꯞꯄꯝꯕꯗꯒꯤ ꯐꯠꯀ ꯇꯣꯛꯏ ꯏꯅꯥꯎꯕꯅ ꯀꯥꯟꯅꯔꯣꯏ ꯑꯩꯈꯣꯏ ꯌꯨꯝ ꯆꯪꯉꯒ ꯊꯥꯡꯉꯒ ꯃꯌꯨꯝꯗ ꯄꯨꯈ꯭ꯔꯁꯦ ꯁ꯭ꯋꯥꯏꯁꯤꯗ ꯃꯥꯅ ꯊꯣꯛꯄ ꯇꯧꯁꯤꯟꯅꯔꯒ ꯑꯗꯨꯝ ꯂꯩꯈ꯭ꯔꯅꯤ ꯃꯈꯣꯡꯁꯦ ꯄꯥꯏꯔꯣ ꯃꯈꯣꯏ ꯑꯍꯨꯝꯅ ꯊꯣꯛꯄ ꯁꯅꯥꯌꯥꯏꯗꯨ ꯊꯥꯡꯂꯒ ꯃꯌꯨꯝꯗ ꯄꯨꯔꯛꯏ ꯃꯃꯥꯗꯣ ꯃꯪꯒꯣꯜꯋꯥꯏ ꯇꯥꯁꯤꯜꯂꯒ ꯂꯩꯔꯝꯃꯤ ꯃꯆꯥꯅꯨꯄꯥꯗꯣ ꯃꯃꯥꯟꯅꯕꯅ ꯊꯥꯡꯂꯒ ꯄꯨꯁꯤꯜꯂꯛꯄꯗꯨꯗ ꯃꯃꯥꯗ ꯁ꯭ꯋꯥꯏ ꯂꯥꯎꯈꯤꯗꯨꯅ ꯁꯨꯝꯖꯤꯠꯀꯥꯗꯣ ꯃꯈꯥꯗ ꯊꯥꯗꯔꯝꯂꯒ ꯆꯦꯟꯁꯤꯜꯂꯛꯏ ꯀꯔꯤꯅꯣ ꯏꯕꯨꯡꯉꯣ ꯅꯪꯅ ꯇꯧꯔꯛꯂꯤ ꯃꯇꯧꯁꯦ ꯉꯁꯥꯏ ꯑꯌꯨꯛꯇꯒꯤ ꯆꯥꯒ ꯆꯥꯗꯈꯩ ꯊꯕꯛ ꯆꯠꯂꯨꯒꯦ ꯍꯥꯏꯔꯝꯕꯗꯣ ꯁꯨꯃꯥꯏꯅ ꯇꯧꯔꯒ ꯍꯜꯂꯛꯅꯅꯕꯔꯣ ꯀꯔꯤꯅꯣ ꯅꯪꯕꯣ 이만하네. 이사기는 보통한데 이든 와라우라브로. tomtin taurisyo mamadi masadi chabik manase. Inya itaw si kasyum tawdi. Lambi du wan tharaga lairami. Aikoina thengnabadi khara phabani. Sa kaina thengnanabadi ngasai siramadong. Ha kari haiba sa kaina haiba. Kadai no isana taramisi. Hai siengna hai. Inaubana. Inya kaino ni wari siam sang. Sanayai se mai ka damta thangdilugi. Ren gyan tan wari du sana. Nakoi ni susalohi. Sum lebra legi. Lum lumani. Mama namro lama kothabani. Masas namarom topsinamani. Masi I karakta na bop long thanaramni ko. Inaubani isaw langlakpaduda koroga tomthingasu Sanayai ka tamna praprap jangki. Sanayai do thamlamlaga makoyumda kana sienkhri. Mama na hang buwaga kumlamda na sienki namidangi matamni. Sanayai gi mama do sak may thagalamlaga masanupagi ka da sanglay. Kaino masipa. Tasing na sira zala sipa. Hai ibunga hawgatlo ni nang bo. Ngasay natao hum na thangjila ambadudagi adum tumna laydu karigino. Hai hawgatlo di ko hawgatlo da na. Sanayai mamito pangthuri. Ma ikoy sak loirap isak lami sak na naidi adum tumtakrama sakpiyo kaino sak lami kaino ba. Taning de he angang masado na kisin na dana muklay. Sak may thagalamani kuiroy patloy silake. Hayengi siyang sara sulaite. Napado na nga taik si doki na ima isa siyang waraban. Ibunga nang su sel pai banu piim to pusilo o siya nanada hapan nati. Ibung siya waway sa to waraban niya. As ima na di hariba. Ang sing matam da sel pai banu piti ba siya yang wara to ko.
ꯂꯥꯏꯔꯕ ꯑꯩꯈꯣꯏ ꯃꯤꯒꯤ ꯁꯦꯜ ꯄꯥꯏꯕ ꯏꯃꯨꯡꯒꯤ ꯃꯆꯥꯗꯣ ꯄꯥꯝꯃꯤ ꯅꯨꯡꯁꯤꯅ ꯍꯥꯏꯕꯗ ꯌꯥꯕꯤꯔꯛꯇꯧ ꯅꯠꯇꯦꯕ ꯑꯗꯨꯅ ꯍꯟꯗꯛ ꯃꯄꯣꯛꯀꯤꯗꯤ ꯂꯥꯏꯔꯕ ꯃꯤꯡꯊꯣꯟꯁꯦ ꯊꯥꯗꯣꯛꯇꯅ ꯑꯗꯨꯝ ꯁꯤꯕ ꯇꯥꯕ ꯎꯄꯥꯏ ꯂꯩꯇꯦ ꯋꯥ ꯉꯥꯡꯕꯗꯤ ꯍꯩꯈ꯭ꯔꯕ ꯄꯨꯔꯥ ꯅꯄꯥ ꯍꯟꯖꯤꯜꯍꯧꯔꯕꯅꯤ ꯀꯗꯔ ꯇꯧꯕꯅ ꯃꯔꯣꯜ ꯑꯃ ꯍꯩꯔꯤꯕ ꯏꯃꯥꯅꯦ ꯅꯪꯒꯤ ꯈꯟꯕꯗ ꯃꯊꯥ ꯁꯥꯏ ꯀꯥꯟꯗꯤ ꯍꯧꯒꯠꯂꯣ ꯏꯟꯖꯥꯡ ꯁꯦꯝꯕ ꯌꯥꯔꯣꯏ ꯂꯥꯛꯑꯣ ꯏꯃꯥꯅꯦ ꯆꯥꯛ ꯊꯣꯡꯒꯦ ꯂꯥꯛꯑꯣꯀꯣ ꯍꯣꯏꯕ ꯏꯃꯥ ꯍꯣꯏ ꯅꯠꯇꯦ ꯁꯠ ꯍꯧꯒꯠꯂꯛꯎ ꯄꯦꯠꯅꯤ ꯑꯩꯈꯣꯏ ꯏꯃꯥ ꯏꯆꯧꯁꯤ ꯋꯥꯈꯜ ꯉꯥꯛꯇꯪ ꯈꯟꯒꯦ ꯇꯧꯕꯁꯤ ꯊꯨꯒꯥꯏꯕꯤꯅꯤ ꯁꯅꯥꯌꯥꯏ ꯃꯊꯟꯇ ꯋꯥ ꯉꯥꯡꯂꯒ ꯐꯃꯨꯡꯗꯒꯤ ꯀꯨꯝꯊꯩ ꯆꯥꯛꯁꯪꯗ ꯆꯪꯈ꯭ꯔꯦ ꯑꯁꯨꯝꯅ ꯁꯅꯥꯌꯥꯏ ꯑꯃꯗꯤ ꯔꯥꯁꯤꯒ ꯃꯔꯤ ꯂꯩꯅꯔꯛꯂꯦ ꯂꯩꯀꯥꯏ ꯃꯌꯥꯝꯅꯁꯨ ꯃꯈꯣꯏꯅꯤ ꯇꯣꯏꯅ ꯆꯠꯃꯤꯟꯅꯕꯗꯨ ꯃꯤꯋꯥ ꯉꯥꯡꯅꯕ ꯍꯧꯔꯛꯂꯦ ꯁꯅꯥꯌꯥꯏꯁꯨ ꯔꯥꯁꯤꯗꯒꯤ ꯂꯧꯊꯣꯛꯄ ꯌꯥꯕ ꯂꯧꯊꯣꯛꯂꯝꯃꯤ ꯂꯩꯀꯥꯏꯒꯤ ꯃꯊꯧ ꯂꯩꯇꯕꯤ ꯈꯔ ꯊꯣꯡꯒꯥꯜꯒꯤ ꯎꯔꯨꯝꯗꯨꯗ ꯐꯝꯂꯒ ꯃꯤꯋꯥ ꯉꯥꯡꯅꯔꯤ ꯃꯧ ꯑꯃꯅ ꯅꯣꯏꯕꯨ ꯄꯥꯎ ꯑꯃ ꯇꯥꯔꯕꯣ ꯃꯧ ꯍꯜꯂꯛꯄꯤ ꯁꯦꯟꯗꯣꯏ ꯆꯥꯕꯤ ꯔꯥꯁꯤꯗꯨꯒ ꯁꯅꯥꯌꯥꯏ ꯍꯥꯏꯕ ꯄꯥꯈꯪꯗꯨꯒ ꯑꯃꯨꯛ ꯀꯣꯏꯅꯔ ꯃꯥꯜꯂꯦꯅꯦ ꯈꯪꯗ꯭ꯔꯦ ꯍꯧꯖꯤꯛꯀꯥꯟꯒꯤ ꯄꯥꯈꯪꯁꯤꯡꯁꯤꯁꯨ ꯂꯩꯁꯥꯕꯤ ꯑꯝꯇ ꯂꯩꯇ꯭ꯔꯕ꯭ꯔꯥ ꯀꯔꯤꯅꯣ ꯃꯧ ꯉꯥꯛꯇ ꯀꯣꯏꯈꯠꯅꯔꯦ ꯃꯇꯝꯁꯤꯒꯤ ꯆꯠꯅꯕꯤ ꯑꯃ ꯑꯣꯏꯈꯠꯅꯔꯛꯏ ꯑꯗꯨꯒ ꯃꯧꯈꯩꯁꯤꯁꯨ ꯍꯦꯂꯥ ꯌꯥꯗꯕꯤ ꯈꯔꯁꯨ ꯂꯩꯔꯤ ꯒ꯭ꯌꯥꯟꯒ ꯇꯥꯖꯗ꯭ꯔꯦꯗ ꯑꯩꯈꯣꯏ ꯃꯇꯝꯒꯅꯦ ꯌꯥꯝ ꯈꯦꯠꯅꯩꯀꯣ ꯈꯦꯠꯅꯕ ꯏꯖꯥꯠꯇ ꯃꯌꯥꯝ ꯈꯦꯠꯅꯔꯦ ꯀꯩꯅꯣ ꯑꯩꯈꯣꯏ ꯃꯇꯝꯗ ꯇꯧꯕꯗꯣ ꯍꯧꯖꯤꯛꯇꯤ ꯂꯣꯏꯅꯁꯨ ꯍꯣꯡꯉꯦ ꯁꯤꯅꯗꯤ ꯑꯗꯨꯝ ꯐꯤꯖꯦꯠ ꯆꯛꯆꯥ ꯋꯥꯉꯥꯡ ꯁꯥꯖꯠꯁꯨ ꯍꯣꯡꯂꯛꯄ ꯇꯥꯕꯅꯤ ꯀꯥꯟꯗꯦ ꯍꯧꯖꯤꯛ ꯃꯇꯝꯁꯤꯗꯗꯤ ꯏꯆꯥ ꯅꯨꯄꯥꯁꯤꯡꯗ ꯅꯨꯄꯤ ꯀꯣꯏꯔꯁꯨ ꯃꯧꯗꯤ ꯀꯣꯏꯒꯅꯨ ꯍꯥꯏꯗꯅ ꯋꯥꯔꯤ ꯁꯥꯕꯒꯤ ꯃꯇꯝ ꯑꯣꯏꯔꯛꯂꯕ꯭ꯔꯥ ꯀꯩꯅꯣꯝ ꯇꯧꯔꯦ ꯅꯠꯇꯦ ꯅꯪ ꯍꯧꯖꯤꯛꯀꯤ ꯋꯥꯔꯤꯗꯣ ꯅꯨꯄꯤ ꯀꯣꯏꯔꯁꯨ ꯃꯧ ꯀꯣꯏꯒꯅꯨ ꯍꯥꯏꯕꯒꯤ ꯌꯧꯔꯦꯕ ꯕꯦꯝꯃ ꯂꯩꯁꯥꯕꯤꯗꯁꯨ ꯃꯧꯒ ꯆꯞ ꯃꯥꯟꯅꯕ ꯂꯩꯔꯕꯅꯤꯀꯣ ꯑꯇꯥꯕ ꯃꯤꯅꯕꯨꯗꯤ ꯁꯥꯎꯔꯛꯀꯅꯤ ꯄꯥꯟꯕ ꯌꯥꯎꯕꯅꯤꯅ ꯍꯤꯡꯍꯣꯏ ꯇꯨ ꯃꯈꯥ ꯂꯩꯀꯥꯏꯒꯤ ꯏꯆꯦ ꯕꯤꯅꯥ ꯁꯈꯤꯒꯤ ꯃꯆꯥꯅꯨꯄꯤ ꯃꯄꯥꯟ ꯊꯣꯛꯇꯕꯤ ꯑꯃ ꯂꯩꯗꯥꯏ ꯊꯥꯏꯅ ꯃꯔꯝ ꯃꯣꯛꯏ ꯀꯥꯏꯅ ꯃꯤ ꯈꯨꯗꯤꯡꯒꯤ ꯋꯥꯔꯤ ꯁꯥꯈꯤꯕꯗꯣ ꯍꯟꯗꯛꯇ ꯃꯃꯥ ꯃꯆꯥꯅꯦ ꯑꯍꯤꯡꯗ ꯇꯨꯃꯤꯟꯅ ꯆꯠꯂꯒ ꯃꯆꯥ ꯂꯧꯊꯣꯛꯄꯗ ꯉꯥꯏꯔꯤꯕꯅꯤ ꯍꯩꯃ ꯍꯦꯛꯇ ꯍꯥꯏꯌꯦ ꯋꯥꯅꯤ ꯑꯩꯗꯤ ꯉꯝꯖꯔꯔꯣꯏꯗ ꯖꯨꯠ ꯆꯥꯕ ꯑꯟꯇꯦꯛ ꯍꯥꯏꯗꯤ ꯇꯧꯔꯤꯁꯦ ꯑꯩꯈꯣꯏꯅ ꯏꯐ ꯐꯔꯦꯗ ꯑꯌꯨꯛ ꯆꯥꯛꯆꯥ ꯉꯟꯅ ꯆꯥꯊꯣꯛ ꯂꯩꯔꯒ ꯁꯨꯃꯥꯏꯅ ꯄꯨꯜꯂꯦꯔꯒ ꯂꯩꯀꯥꯏ ꯈꯨꯜꯁꯤꯒꯤ ꯆꯤꯠꯇ꯭ꯔ ꯈꯨꯞꯇ꯭ꯔ ꯃꯤꯋꯥ ꯉꯥꯡꯅꯕꯁꯤꯅ ꯍꯦꯟꯅ ꯃꯐꯔꯦ ꯅꯠꯇ꯭ꯔꯣ ꯑꯩꯅ ꯍꯥꯏꯔꯤꯁꯤꯗ ꯂꯥꯜꯂꯦ ꯑꯝꯇ ꯍꯥꯏꯌꯨꯅꯦ ꯂꯥꯟꯗꯦ ꯌꯥꯝ ꯆꯨꯝꯃꯤ ꯃꯈꯣꯏ ꯃꯁꯦꯟꯗꯨ ꯏꯁꯧ ꯂꯥꯡꯅꯕ ꯌꯥꯎ ꯃꯤꯋꯥ ꯉꯥꯡꯅꯕ ꯌꯥꯎ ꯇꯧꯔꯒ ꯂꯩꯔꯤ ꯁꯣꯝꯅ ꯁꯅꯥꯌꯥꯏ ꯔꯥꯁꯤ ꯍꯣꯏꯒꯤ ꯁꯪꯒꯣꯏ ꯑꯆꯥꯏꯕꯗꯨ ꯂꯣꯏꯁꯤꯜꯂꯤ ꯔꯥꯁꯤ ꯃꯪꯒꯣꯜꯗ ꯐꯝꯂꯒ ꯁꯦꯜ ꯃꯁꯤꯡ ꯍꯣꯠꯂꯤ ꯃꯃꯥꯅ ꯏꯃꯨꯡꯗꯒꯤ ꯁꯣꯂꯤ ꯊꯣꯔꯛꯂꯒ ꯕꯦꯝꯃ ꯃꯤꯒꯤ ꯃꯆꯥꯅꯨꯄꯥꯁꯤꯅ ꯌꯨꯝꯗ ꯆꯪꯂꯛ ꯈꯣꯠꯂꯛ ꯇꯧꯕꯁꯤꯗꯤ ꯇꯧꯍꯟꯒꯅꯨꯅꯦ ꯅꯪ ꯃꯤꯅ ꯎꯁꯤꯠꯈꯤꯔꯣꯏꯅꯦ ꯀꯩꯅꯣ ꯏꯃꯥ ꯑꯁꯤꯗꯤ ꯑꯩꯒꯤ ꯅꯨꯄꯥ ꯑꯣꯏꯗꯧ ꯀꯨꯏꯗ꯭ꯔꯕꯅꯦ ꯑꯗꯨꯅ ꯆꯪꯖꯁꯅꯨ ꯀꯩꯅꯣ ꯂꯩꯀꯥꯏꯒꯤ ꯃꯤꯅ ꯀꯔꯤꯃꯨꯛ ꯉꯥꯡꯅꯔꯒꯦ ꯂꯩꯀꯥꯏ ꯃꯤꯅ ꯉꯥꯡꯅꯕ ꯂꯥꯏꯔꯤ ꯏꯃꯥꯁꯤ ꯃꯤꯠ ꯅꯥꯔꯦꯅꯦ ꯃꯤꯠꯅꯦꯅ ꯑꯍꯜ ꯑꯣꯏꯔꯛꯄꯒꯤ ꯇꯥꯡꯂꯤ ꯇꯧꯕꯁꯦ ꯑꯃꯨꯛ ꯍꯦꯟꯅ ꯅꯥꯔꯦ ꯅꯈꯣꯏ ꯎꯕꯗ ꯃꯤꯗꯤ ꯄꯥꯈꯪꯅꯦ ꯍꯨꯠ ꯂꯩꯊꯣꯛꯈꯤꯕꯗ ꯅꯨꯄꯤ ꯋꯥꯠꯂꯣꯏ ꯑꯗꯨꯒ ꯅꯪꯅ ꯆꯅꯗꯕꯤ ꯇꯧ ꯉꯝꯕꯤ ꯀꯣꯟꯅꯅꯦ ꯅꯊꯟꯗ ꯆꯥꯛꯂꯒ ꯂꯩꯍꯧꯅꯤꯀꯣ ꯑꯔꯦꯝꯕꯗ ꯅꯨꯄꯥ ꯌꯥꯝ ꯄꯥꯝꯕ꯭ꯔꯩꯕꯨ ꯅꯪ ꯅꯣꯡꯃꯗꯤ ꯀꯩꯅꯥ ꯀꯠꯄ ꯁꯣꯏꯔꯣꯏ ꯃꯇꯤꯛ ꯂꯩꯔꯒ ꯀꯩꯅꯥꯗꯨ ꯀꯠꯂꯛꯁꯅꯨ ꯃꯋꯥ ꯂꯧꯕꯤꯗꯧꯕ ꯔꯥꯁꯤ ꯅꯠꯇꯦ ꯑꯩꯒꯤꯗꯤ ꯌꯥꯝ ꯐꯔꯦ ꯑꯗꯨꯃꯥꯏꯅ ꯇꯧꯔꯒ ꯁꯨꯛꯇꯧꯕ ꯇꯧꯗꯦ ꯃꯤꯋꯥ ꯉꯥꯡꯅꯔꯒ ꯂꯩꯕ ꯈꯛꯇ ꯇꯜꯂꯤ ꯕꯤꯠ ꯌꯥꯝ ꯂꯩꯇꯦ ꯁꯅꯥꯌꯥꯏꯗꯨ ꯊꯕꯛ ꯂꯣꯏꯁꯤꯜꯂꯒ ꯆꯪꯂꯛꯏ ꯋꯥ ꯉꯥꯡꯂꯝꯕ ꯔꯥꯁꯤꯗꯨ ꯆꯞ ꯂꯦꯞꯂꯒ ꯁꯅꯥꯌꯥꯏꯗ ꯅꯣꯛꯂꯒ ꯌꯦꯡꯂꯛꯏ ꯃꯣꯏ ꯇꯥꯕꯨ ꯊꯕꯛ ꯂꯣꯏꯕꯤꯔꯕ꯭ꯔꯣ ꯅꯥꯀꯣꯡꯁꯦ ꯏ ꯇꯥꯔꯛꯀꯗꯧꯔꯦ ꯑꯧ ꯂꯣꯏꯔꯦ ꯑꯗꯣ ꯑꯁ꯭ꯋꯥꯏ ꯐꯥꯎꯗ ꯊꯣꯛꯂꯧꯗꯅ ꯑꯩꯁꯨ ꯌꯨꯝꯗ ꯍꯜꯂꯒꯦ ꯌꯨꯝꯗ ꯍꯜꯂꯒꯦ ꯍꯥꯏꯔꯣ ꯑꯩ ꯊꯤꯟꯗꯣꯛꯀꯦ ꯔꯥꯁꯤ ꯐꯝꯂꯝꯕꯗꯒꯤ ꯐꯨꯛ ꯍꯧꯒꯠꯂꯛꯏ ꯃꯥꯒꯤ ꯁꯦꯜ ꯌꯥꯎꯕ ꯁꯦꯡꯒꯥꯎ ꯃꯆꯥꯗꯨꯁꯨ ꯃꯈꯨꯠꯇ ꯌꯥꯜꯂꯤ ꯁꯅꯥꯌꯥꯏ ꯃꯈꯣꯏꯅꯤ ꯊꯣꯡꯒꯥꯜꯂꯣꯝꯗ ꯇꯞꯅ ꯊꯣꯛꯂꯛꯏ ꯑꯩꯕꯨ ꯁꯦꯜ ꯄꯤꯌꯨꯅ ꯀꯃꯥꯏ ꯍꯥꯏꯅꯤ ꯇꯧꯔꯤꯁꯦ ꯀꯔꯝꯇꯁꯨ ꯂꯧꯗ ꯉꯥꯏꯔꯤꯕꯅꯤ ꯍꯣꯏꯗꯤ ꯑꯩꯅ ꯈꯪꯅꯕ ꯅꯨꯄꯤꯗꯩ ꯂꯧꯕꯕꯨ ꯀꯩꯅꯣ ꯅꯊꯟꯅ ꯃꯨꯔꯨꯝ ꯁꯣꯜꯂꯤꯗꯨꯕꯣ ꯑꯗꯣ ꯁꯤꯗꯩꯗꯤ ꯅꯊꯟꯅ ꯆꯠꯈꯤꯕ ꯉꯝꯃꯗꯣꯏ ꯅꯠꯇ꯭ꯔꯣ ꯉꯝꯃꯅꯤ ꯅꯨꯡꯊꯤꯜ ꯑꯣꯏꯔꯁꯨ ꯍꯟꯗꯛꯇꯤꯅꯦ ꯑꯩꯁꯦ ꯌꯥꯝ ꯀꯤꯒꯟꯕꯤ ꯑꯃ ꯇꯧꯔꯛꯏ ꯏꯃꯥꯅꯗꯤ ꯂꯥꯏ ꯑꯣꯛꯅꯔꯕ ꯃꯥꯜꯂꯦꯅ ꯍꯥꯏꯍꯧꯕꯅꯤ ꯀꯩꯅꯣ ꯑꯩꯁꯤꯕꯣ ꯑꯗꯨꯗꯤ ꯀꯃꯥꯏꯅ ꯇꯧꯗꯣꯏꯅꯣ ꯂꯥꯏ ꯈꯨꯔꯨꯝ ꯊꯣꯛꯍꯧꯋꯣ ꯑꯗꯣ ꯂꯥꯏ ꯈꯨꯔꯨꯝꯕꯗ ꯆꯪꯗꯧꯕ ꯁꯦꯜꯗꯣ ꯑꯝꯇ ꯂꯩꯇꯕ ꯑꯩ ꯍꯥꯟꯅ ꯊꯕꯛ ꯆꯠꯂꯝꯕꯗꯣ ꯍꯧꯖꯤꯛꯇꯤ ꯑꯝꯇꯁꯨ ꯆꯠꯇ꯭ꯔꯤ ꯅꯣꯏꯒꯤ ꯊꯕꯛ ꯋꯥꯠꯄꯗꯨꯝ ꯇꯧꯔꯒ ꯂꯩꯔꯝꯅꯤꯅ ꯑꯩꯁꯨ ꯁꯦꯜ ꯇꯥꯟꯗ꯭ꯔꯤ ꯑꯗꯨꯅ ꯁꯤꯀꯤ ꯑꯝꯇ ꯄꯥꯏꯗ꯭ꯔꯤ ꯏꯁ ꯑꯗꯨꯒꯤ ꯃꯊꯥ ꯁꯥꯔꯤ ꯑꯣꯏꯔꯦ ꯉꯁꯥꯏꯅ ꯍꯥꯏꯔꯛꯄ ꯌꯥꯗꯕ꯭ꯔꯣ ꯁꯦꯜ ꯈꯔꯁꯦ ꯄꯥꯏꯁꯤꯟꯈ꯭ꯔꯣ ꯅꯪ ꯅꯥꯍꯟꯕ ꯌꯥꯗꯦꯀꯣ ꯈꯔ ꯂꯩꯔꯒ ꯂꯨꯍꯣꯡꯅꯕ ꯇꯧꯔꯗꯣꯏꯅꯤ ꯁꯅꯥꯌꯥꯏ ꯁꯦꯜꯗꯨ ꯂꯧꯁꯤꯜꯂꯤ ꯔꯥꯁꯤꯅ ꯂꯨꯍꯣꯡꯕꯒꯤ ꯋꯥ ꯍꯥꯏꯔꯛꯈꯤꯕꯗꯨꯗ ꯉꯛꯅ ꯌꯦꯡꯂꯛꯏ ꯀꯩꯅꯣ ꯑꯩꯁꯤ ꯂꯨꯍꯣꯡꯕꯗꯤ ꯉꯝꯈꯤꯔꯣꯏꯗ ꯍꯧꯖꯤꯛꯇꯤ ꯅꯧꯃꯜꯂꯤ ꯑꯩꯁꯨ ꯈꯤꯇꯪ ꯑꯍꯜ ꯑꯣꯏꯁꯤꯜꯂꯛꯈꯤꯁꯅꯨ ꯑꯩꯅ ꯅꯪ ꯄꯨꯁꯤꯟꯕ ꯌꯥꯔꯁꯨ ꯏꯃꯥꯅ ꯈꯔ ꯁꯣꯟꯖꯤꯜꯂꯀꯥꯟꯗ ꯅꯠꯇ꯭ꯔꯗꯤ ꯎꯄꯥꯏ ꯂꯩꯇꯦ
ꯏꯁ ꯌꯥꯝ ꯂꯨꯔꯦꯅꯦ ꯑꯗꯨꯗꯤ ꯑꯗꯣ ꯅꯈꯣꯏ ꯃꯥꯗꯣ ꯈꯔ ꯊꯨꯅ ꯁꯣꯟꯖꯜꯍꯜꯂꯣ ꯑꯩꯅꯦ ꯌꯨꯝꯗ ꯀꯣꯏꯅ ꯂꯩꯅꯤꯡꯗ꯭ꯔꯕꯅꯤ ꯇꯨ ꯄꯥꯡꯒꯣꯜꯗ ꯃꯃꯤꯠꯅꯦꯅ ꯍꯥꯃꯦꯡ ꯃꯃꯤꯠ ꯃꯥꯟꯕꯤꯁꯤꯅꯅꯦ ꯏꯒꯩꯁꯤ ꯎꯔꯦꯗꯅ ꯃꯥꯒ ꯀꯣꯏꯅ ꯂꯩꯃꯤꯟꯅꯕ ꯑꯩ ꯉꯝꯃꯔꯣꯏ ꯑꯗꯨꯅ ꯊꯨꯅ ꯂꯨꯍꯣꯡꯅꯕ ꯇꯧꯁꯤ ꯍꯣꯏ ꯏꯇꯩ ꯈꯟꯅꯁꯤ ꯑꯗꯣ ꯉꯁꯤꯒꯤꯗꯤ ꯆꯠꯂꯨꯈꯤꯒꯦ ꯍꯌꯦꯡꯗꯣ ꯑꯩ ꯊꯕꯛ ꯂꯩꯀꯣ ꯂꯥꯛꯄ ꯐꯔꯛ ꯇꯥꯗꯧ ꯃꯥꯜꯂꯦ ꯆꯠꯂꯦ ꯐꯖꯅ ꯌꯦꯡ ꯆꯠꯂꯨꯀꯣ ꯇꯨꯁꯟꯅꯤ ꯑꯗꯣ ꯂꯨꯍꯣꯡꯕꯒꯤ ꯋꯥꯗꯣ ꯅꯈꯣꯏ ꯏꯃꯥꯒ ꯑꯝꯇ ꯇꯥꯟꯅꯧꯍꯦ ꯆꯠꯈ꯭ꯔꯦꯅꯦ ꯑꯩꯅ ꯂꯥꯎꯔꯤꯁꯦ ꯑꯩꯅ ꯇꯥꯗ꯭ꯔꯤꯔ ꯈꯪꯄꯣꯟꯇꯦ ꯔꯥꯁꯤꯗꯣ ꯐꯠ ꯑꯣꯟꯊꯣꯔꯛꯄꯗ ꯃꯃꯥ ꯂꯦꯞꯂꯒ ꯂꯩꯔꯝꯕꯗꯨꯗ ꯈꯪꯄ꯭ꯔꯦꯛ ꯈꯪꯅ ꯆꯣꯡꯈꯠꯂꯤ ꯑꯣꯏ ꯃꯥ ꯀꯩꯅꯣ ꯏꯃꯥ ꯋꯥ ꯁꯨꯝꯇ ꯉꯥꯡꯗꯦ ꯏꯇꯨꯡꯁꯤꯗ ꯕꯨꯠꯇꯧꯅ ꯁꯛ ꯌꯨꯝꯅ ꯂꯦꯞꯄꯝꯃꯤꯁꯤꯕꯣ ꯉꯥꯎꯔꯕꯣ ꯀꯩꯅꯣ ꯑꯣ ꯉꯥꯎꯔꯦ ꯑꯩꯗꯤ ꯏꯆꯥ ꯑꯣꯛꯇꯕꯤ ꯄꯣꯛꯁꯤꯜꯂꯨꯗꯅꯅꯦ ꯉꯥꯎꯔꯦ ꯁꯤꯕꯁꯨ ꯁꯤꯡꯉꯝꯗ ꯌꯥꯝ ꯋꯥꯔꯒꯅ ꯐꯃꯨꯡꯗ ꯐꯖꯅ ꯄꯣꯊꯥꯔꯒ ꯂꯩꯔꯨꯁꯨ ꯌꯥꯗ꯭ꯔꯣ ꯁ꯭ꯋꯥꯏꯁꯤꯗ ꯃꯤꯒꯤ ꯆꯤꯇ꯭ꯔꯀꯨꯞꯇ꯭ꯔ ꯌꯦꯡꯉ ꯂꯩꯇ꯭ꯔꯁꯨ ꯏꯁ ꯁꯛꯇꯥ ꯑꯁꯤꯒ ꯉꯥꯡꯊꯣꯔꯛꯂꯤꯕ ꯋꯥꯁꯤꯒ ꯃꯁꯛꯅꯦꯅ ꯑꯩꯈꯣꯏꯗ ꯉꯥꯔꯤ ꯍꯨꯔꯥꯟꯕ ꯂꯥꯛꯄ ꯍꯧꯗꯣꯡ ꯑꯉꯥꯡꯕꯤꯗꯅꯕꯨ ꯍꯦꯟꯅ ꯐꯖꯕ꯭ꯔꯥ ꯀꯩꯅꯣꯝ ꯇꯧꯔꯤ ꯍꯩ ꯏꯃꯥ ꯋꯥ ꯍꯥꯏꯒꯦ ꯅꯪꯅ ꯃꯤꯒꯤ ꯃꯆꯥ ꯄꯥꯈꯪꯗꯨꯗ ꯅꯝꯗꯅ ꯂꯩꯁꯤꯟꯒꯗꯩ ꯍꯣꯠꯅꯔꯤꯗꯣ ꯑꯣꯏꯔꯣꯏ ꯃꯤ ꯃꯆꯥꯗꯣ ꯄꯪꯗꯦ ꯌꯥꯝ ꯁꯤꯡꯉꯤ ꯀꯣ ꯅꯪꯉꯣꯟꯗꯒꯤ ꯂꯧꯊꯣꯛꯄ ꯌꯥꯕ ꯂꯧꯊꯣꯛꯂꯀꯥꯟꯗ ꯆꯠꯈꯤꯗꯣꯏꯅꯤ ꯃꯨꯟꯅ ꯈꯜꯂꯨ ꯍꯌꯦꯡ ꯁꯣꯏꯔꯀꯥꯟꯗ ꯏꯃꯥ ꯌꯥꯎꯍꯜꯂꯛꯀꯅꯨ ꯑꯩꯗꯤ ꯍꯧꯖꯤꯛꯇꯒꯤ ꯍꯧꯅ ꯍꯥꯏꯕꯤꯔꯤꯁꯤꯅꯤ ꯀꯣ ꯏꯃꯥ ꯋꯥ ꯉꯥꯡꯍꯟꯒꯅꯨ ꯃꯃꯥꯅ ꯉꯥꯡꯂꯤꯕ ꯋꯥꯗꯣ ꯃꯅꯥꯀꯣꯡ ꯃꯦꯟꯁꯤꯜꯂꯒ ꯂꯩꯔꯤ ꯊꯥ ꯈꯔ ꯍꯧꯖꯤꯡꯈ꯭ꯔꯦ ꯁꯅꯥꯌꯥꯏꯗꯤ ꯔꯥꯁꯤꯗꯒꯤ ꯈꯦꯠꯄꯗ ꯃꯌꯨꯝ ꯁꯦꯒꯥꯏꯕ ꯑꯍꯣꯕ ꯀꯥꯗꯨ ꯂꯣꯏꯅ ꯃꯦꯟꯁꯤꯟꯕ ꯂꯣꯏꯈꯤꯔꯝꯃꯤ ꯅꯣꯡꯃ ꯇꯣꯝꯊꯤꯟ ꯁꯅꯥꯌꯥꯏ ꯑꯃꯗꯤ ꯏꯅꯥꯎꯕ ꯀꯣꯔꯧꯗꯨ ꯅꯨꯃꯤꯗꯥꯡꯒꯤ ꯆꯥꯛ ꯇꯣꯛꯅꯔꯒ ꯂꯝꯄꯥꯛ ꯃꯆꯥꯗꯨꯗ ꯍꯪꯆꯤꯠ ꯂꯥꯡꯏ ꯃꯈꯣꯏ ꯃꯔꯤꯗꯨ ꯂꯣꯡꯅ ꯍꯤꯞꯂꯒ ꯊꯋꯥꯟ ꯃꯤꯆꯥꯛ ꯌꯦꯡꯂꯤ ꯀꯣꯔꯧꯅ ꯑꯩꯗꯤ ꯅꯨꯄꯤ ꯑꯃ ꯀꯣꯏꯔꯤꯕ ꯑꯩꯈꯣꯏ ꯃꯈꯣꯏꯒꯤ ꯃꯄꯥꯝꯗꯒꯤ ꯂꯩꯁꯥꯕꯤꯅꯤ ꯆꯍꯤꯗꯤ ꯑꯩꯅ ꯈꯔ ꯍꯜꯂꯦ ꯏꯅꯥꯎꯕꯅ ꯂꯥꯏꯕꯛ ꯐꯩ ꯀꯩꯅꯣ ꯑꯃ ꯐꯪꯉꯤꯀꯥꯟꯗꯨꯗ ꯄꯨꯁꯤꯜꯍꯧꯔꯗꯅ ꯑꯁ ꯀꯥꯏꯗꯩꯅꯣꯗ ꯑꯗꯨꯒ ꯌꯥꯕ ꯅꯠꯇ꯭ꯔꯦ ꯂꯨꯍꯣꯡꯅꯕ ꯁꯦꯜꯒ ꯑꯝꯇ ꯂꯩꯇ꯭ꯔꯤꯗ ꯊꯕꯛ ꯍꯥꯟꯅ ꯀꯟꯅ ꯁꯨꯈꯤꯒꯦ ꯑꯗꯨꯒ ꯀꯣꯟꯅ ꯇꯞꯅ ꯄꯨꯁꯤꯜꯂꯒꯦ ꯈꯜꯂꯤ ꯇꯣꯝꯊꯤꯟꯅ ꯊꯕꯛ ꯊꯣꯛꯑꯗꯤ ꯋꯥ ꯊꯣꯛꯄꯅꯤꯀꯣ ꯁꯦꯜ ꯂꯩꯇ꯭ꯔꯁꯨ ꯆꯦꯟꯕꯨ ꯆꯦꯟꯁꯤꯜꯂꯛꯑꯕ ꯑꯗꯒꯤ ꯂꯨꯍꯣꯡꯁꯦ ꯍꯥꯏꯖꯤꯜꯂꯛꯑꯕ ꯀꯅꯥꯗꯩꯅꯣ ꯁꯦꯜ ꯍꯦꯛꯇ ꯂꯩꯔꯝꯕꯅꯤ ꯀꯣꯟꯅ ꯅꯣꯏ ꯂꯨꯍꯣꯡꯕ ꯂꯣꯏꯔꯀꯥꯟꯗ ꯑꯃꯨꯛ ꯁꯤꯡꯕ ꯌꯥꯏ ꯀꯩꯅꯣ ꯁꯅꯥꯌꯥꯏꯅ ꯅꯣꯏ ꯋꯥꯔꯤꯁꯦ ꯉꯁꯥꯏꯗꯒꯤ ꯇꯥꯕꯗ ꯅꯣꯛꯅꯤꯡꯉꯣ ꯌꯥꯗꯦꯕꯣ ꯉꯁꯥꯏꯈꯩ ꯅꯣꯛꯅꯕꯗꯤ ꯌꯥꯝ ꯀꯟꯅ ꯇꯧꯕꯅꯤ ꯑꯗꯣ ꯑꯣꯏꯗꯦ ꯀꯣꯔꯧꯅ ꯌꯥꯔꯤꯕꯣ ꯃꯧ ꯁꯦꯟꯖꯥꯎ ꯄꯥꯏꯕꯤ ꯀꯣꯏꯁꯤꯜꯂꯒ ꯐꯥꯎ ꯁꯥꯔꯅꯣ ꯑꯗꯨꯁꯨ ꯑꯩ ꯍꯥꯟꯅ ꯈꯪꯅꯔꯝꯕ ꯑꯩꯗ ꯅꯠꯇꯦ ꯃꯥꯅ ꯈꯪꯅꯗꯕ ꯅꯨꯄꯥꯕꯨ ꯂꯩꯔꯝꯕ ꯃꯗꯨ ꯆꯦꯛꯁꯤꯜꯂꯨꯀꯣ ꯂꯩꯅꯥꯒ ꯖꯥꯠ ꯖꯥꯠ ꯌꯥꯝ ꯅꯥꯔꯝꯗꯣꯏꯖꯥꯠꯅꯤ ꯑꯗꯨ ꯍꯥꯏꯔꯒ ꯏꯇꯩꯃ ꯔꯥꯁꯤꯗꯣ ꯑꯩꯉꯣꯟꯗ ꯂꯨꯍꯣꯡꯅꯕ ꯋꯥ ꯍꯥꯏꯔꯛꯏꯅꯦ ꯑꯩꯗꯤ ꯁ꯭ꯋꯥꯏ ꯂꯥꯎꯗꯅ ꯋꯥ ꯃꯈꯥ ꯇꯥꯔꯝꯗꯅ ꯑꯗꯨꯝ ꯆꯦꯜꯂꯝꯅꯤ ꯇꯣꯝꯊꯤꯟꯅ ꯍꯧꯔꯦ ꯄꯥꯈꯪ ꯑꯄꯪꯕ ꯐꯥꯕ ꯍꯧꯗꯣꯔꯦ ꯑꯩꯒꯤ ꯋꯥꯗꯤ ꯆꯦꯛꯁꯤꯜꯍꯧꯁꯤ ꯂꯩꯔꯤꯍꯦ ꯆꯦꯛꯁꯤꯟꯕ ꯆꯦꯛꯁꯤꯟꯗꯕꯅ ꯑꯃꯗ ꯊꯝꯈ꯭ꯔꯒ ꯏꯇꯩꯃ ꯔꯥꯁꯤꯒꯤ ꯃꯇꯧꯗꯣ ꯀꯥꯏꯗꯅꯣꯃ ꯅꯨꯡꯁꯤꯕ ꯑꯃ ꯌꯥꯎꯔꯤꯅꯦ ꯅꯣꯏꯅꯗꯤ ꯈꯪꯗ꯭ꯔꯤꯕ ꯏꯅꯥꯎꯕꯅ ꯌꯥꯔꯦ ꯌꯥꯝ ꯋꯥꯁꯤꯜꯂꯛꯀꯗꯧꯔꯦ ꯅꯪ ꯇꯨꯃꯤꯟꯅ ꯑꯝꯇ ꯂꯩꯌꯨ ꯅꯣꯏ ꯃꯧ ꯄꯥꯈꯪꯒꯤ ꯋꯥꯔꯤꯗꯣ ꯇꯝꯃꯅꯨ ꯇꯥꯅꯤꯡꯗ꯭ꯔꯦ ꯅꯣꯏ ꯃꯁꯦꯟ ꯂꯩꯔꯀꯥꯟꯗ ꯑꯣꯏꯅ ꯁꯥꯟꯅꯖꯧ ꯀꯣꯔꯧꯅ ꯑꯗꯨ ꯁꯅꯥꯌꯥꯏ ꯐꯥꯒꯤꯁꯨ ꯐꯥꯒꯤꯅꯤ ꯍꯥꯏꯕꯨ ꯏꯟꯖꯥꯡ ꯍꯥꯎꯕ ꯆꯥꯗꯕ ꯀꯨꯏꯔꯦ ꯅꯣꯏ ꯁꯥꯃꯨ ꯂꯣꯏꯕꯤ ꯋꯥꯠꯇ ꯄꯥꯗꯕꯤ ꯅꯨꯄꯤꯗꯨꯗꯒꯤ ꯁꯦꯜ ꯈꯔ ꯂꯧꯔꯧꯗꯅ ꯉꯥꯅꯨ ꯆꯥꯁꯦ ꯍꯣꯏꯅꯦ ꯑꯗꯨꯁꯨ ꯌꯥꯏ ꯀꯨꯏꯔꯦ ꯑꯩꯈꯣいꯃꯔꯤ ꯄꯨꯜꯂꯒ ꯆꯥꯈꯤꯗꯕ ꯍꯌꯦꯡ ꯁꯣꯏꯗꯕꯤ ꯆꯥꯔꯁꯦ ꯃꯈꯣꯏ ꯃꯔꯤꯗꯨ ꯋꯥꯔꯤ ꯅꯨꯡꯉꯥꯏꯕ ꯁꯥꯗꯨꯅ ꯂꯩꯔꯤ ꯊꯦꯡꯂꯛꯂꯕ ꯀꯥꯟꯗ ꯃꯌꯨꯝꯗ ꯆꯪꯅꯈ꯭ꯔꯦ ꯁꯅꯥꯌꯥꯏꯅ ꯔꯥꯁꯤꯗꯒꯤ ꯁꯦꯜ ꯇꯣꯏꯅ ꯂꯧꯔꯛꯄꯗꯨꯗ ꯔꯥꯁꯤꯁꯨ ꯁꯥꯎꯅꯤꯡꯕ ꯍꯥꯏꯕꯗꯨ ꯌꯧꯔꯛꯂꯤ ꯁꯅꯥꯌꯥꯏꯅ ꯃꯈꯣꯏꯗ ꯂꯥꯛꯂꯒ ꯊꯕꯛ ꯃꯇꯦꯡ ꯄꯥꯡꯕꯗꯨꯁꯨ ꯂꯥꯛꯑꯅꯣ ꯍꯥꯏꯅ ꯍꯥꯏꯗꯣꯛꯈ꯭ꯔꯦ ꯑꯗꯨꯒ ꯃꯈꯣꯏꯅ ꯎꯅꯕꯁꯨ ꯌꯥꯝ ꯂꯠꯅ ꯎꯅꯔꯝꯃꯤ ꯁꯅꯥꯌꯥꯏꯗꯤ ꯔꯥꯁꯤ ꯇꯁꯦꯡꯅ ꯅꯨꯡꯁꯤꯖꯔꯨꯕꯅ ꯔꯥꯁꯤꯅ ꯑꯗꯨꯝꯅ ꯊꯧꯁꯥꯗꯕꯒꯤ ꯃꯇꯧ ꯎꯠꯂꯛꯄꯗꯨꯗ ꯄ꯭ꯔꯣꯛ ꯆꯥꯛꯄ ꯍꯥꯏꯕꯗꯨ ꯑꯣꯏꯔꯦ ꯅꯣꯡꯃꯒꯤ ꯅꯨꯃꯤꯠ ꯁꯅꯥꯌꯥꯏ ꯔꯥꯁꯤ ꯍꯣꯏꯒꯤ ꯊꯣꯡꯒꯥꯜꯗ ꯐꯝꯂꯤ ꯔꯥꯁꯤꯁꯨ ꯂꯝꯕꯤꯔꯣꯝꯗꯒꯤ ꯃꯣꯟꯗꯥ ꯅꯨꯡꯉꯥꯏꯅ ꯂꯥꯛꯏ ꯏꯇꯩꯃ ꯀꯥꯏ ꯆꯠꯂꯨꯏ ꯍꯟꯗꯛꯇꯤ ꯏꯕꯥꯅꯤ ꯇꯣꯏꯅꯁꯨ ꯎꯅꯕ ꯐꯪꯗꯦ ꯋꯥꯔꯤ ꯁꯥꯅꯤꯡꯕ ꯃꯌꯥꯝ ꯂꯩꯔꯁꯨ ꯁꯥꯕ ꯐꯪꯗ꯭ꯔꯦ ꯀꯩꯅꯣ ꯏꯇꯩꯃꯅ ꯈꯜꯂꯤꯁꯤꯕꯣ ꯀꯩꯅꯣ ꯈꯟꯕ ꯍꯥꯏꯕꯨ ꯀꯩꯅꯣ ꯅꯪꯅ ꯉꯥꯏꯔꯝꯃꯤꯁꯤ ꯁꯦꯜ ꯂꯧꯊꯣꯛꯅꯕ ꯅꯠꯇ꯭ꯔꯣ ꯑꯩꯅꯦ ꯂꯣꯏ ꯈꯪꯉꯤꯗꯅ ꯑꯩꯉꯣꯟꯗꯒꯤ ꯂꯧꯈꯤꯕ ꯁꯦꯜꯗꯨꯅ ꯅꯌꯨꯝ ꯁꯦꯒꯥꯏꯕ ꯑꯍꯣꯕ ꯃꯦꯜꯂꯦ ꯍꯥꯏꯕꯒꯤ ꯄꯥꯎꯒ ꯂꯣꯏ ꯐꯪꯉꯕꯅꯤ ꯅꯊꯃꯣꯏꯗꯨꯗ ꯁꯦꯡꯉꯣ ꯅꯌꯨꯝ ꯑꯅꯧꯕ ꯁꯥꯗꯣꯛꯀꯅꯤ ꯑꯩꯕꯨ ꯃꯧ ꯍꯜꯂꯛꯄꯤꯅꯤ ꯁꯥꯗꯅ ꯅꯪꯅꯅꯦ ꯁꯥꯟꯅꯅꯤꯡꯕ ꯃꯑꯣꯡꯗ ꯁꯥꯟꯅꯕ ꯌꯥꯅꯤ ꯀꯥꯏꯅ ꯈꯜꯂꯒ ꯇꯧꯕꯗꯤ ꯌꯥꯝ ꯅꯥꯎ ꯇꯥꯔꯤꯀꯣ ꯍꯣꯏ ꯌꯨꯝ ꯁꯦꯒꯥꯏꯕ ꯍꯧꯕꯗꯤ ꯑꯗꯨꯕꯨꯗꯤ ꯃꯦꯜꯂꯤ ꯆꯨꯝꯃꯤ ꯑꯗꯨ ꯃꯦꯜꯂꯤꯗꯨꯕꯨꯗꯤ ꯆꯨꯝꯃꯤ ꯑꯗꯨꯒ ꯏꯇꯩꯃꯗꯤ ꯁꯥꯟꯅꯒꯦ ꯈꯟꯈꯤꯕꯗꯤ ꯂꯩꯇꯦ ꯌꯨꯝ ꯁꯦꯒꯥꯏꯕ ꯃꯦꯜꯂꯤꯗꯨꯁꯨ ꯏꯕꯥꯅꯤ ꯊꯨꯅ ꯂꯨꯍꯣꯡꯅꯕ ꯈꯜꯂꯒ ꯃꯦꯟꯈꯤꯕꯅꯤ ꯏꯇꯩꯃꯅ ꯑꯩꯉꯣꯟꯗ ꯌꯥꯝ ꯂꯥꯟꯅ ꯎꯔꯤꯁꯤ ꯀꯩꯒꯤꯅꯣ ꯁꯤꯗꯤ ꯀꯞꯁꯤꯟꯅꯗ꯭ꯔꯗꯤ ꯌꯥꯗꯧ ꯃꯥꯟꯗꯦ ꯄꯤ ꯑꯝꯇ ꯁꯨꯡꯒꯦ ꯑꯣ ꯌꯥꯔꯦ ꯂꯣꯏ ꯈꯪꯖꯔꯦ ꯇꯧꯔꯅꯨ ꯑꯩꯒꯤꯁꯨ ꯅꯨꯄꯥ ꯋꯥꯠꯇꯦ ꯈꯪꯉꯕ ꯅꯪꯅ ꯊꯃꯣꯏ ꯈꯔ ꯁꯦꯡꯕ ꯃꯥꯜꯂꯦꯅ ꯁꯨꯝ ꯂꯩꯒꯦꯅ ꯈꯟꯈꯤꯕꯩ ꯋꯥꯅꯤ ꯃꯗꯨꯃꯛꯅ ꯑꯩ ꯅꯪꯒꯤ ꯅꯥꯛꯇ ꯑꯗꯨꯝ ꯂꯩꯅꯤꯅ ꯈꯟꯕꯗꯤ ꯂꯩꯇꯦ ꯑꯄꯥꯝꯕ ꯑꯃ ꯂꯥꯛꯄꯗ ꯑꯗꯨꯝ ꯆꯠꯈꯤꯕꯁꯤꯅꯤ ꯑꯩꯅ ꯈꯜꯂꯤꯁꯤ
ꯑꯗꯨꯅ ꯍꯧꯖꯤꯛ ꯑꯩꯒꯤ ꯑꯄꯥꯝꯕ ꯑꯃ ꯂꯥꯛꯑꯦ ꯅꯪ ꯆꯠꯅꯖꯦ ꯌꯥꯔꯦ ꯑꯗꯨꯒꯅꯦ ꯑꯩꯉꯣꯟꯗꯒꯤ ꯂꯧꯈꯤꯕ ꯁꯦꯜꯗꯣ ꯁꯤꯡꯉꯛꯑꯣꯗꯤ ꯍꯥꯏꯕꯤꯔꯔꯣꯏ ꯁꯦꯜꯗꯨꯅꯅꯦ ꯀꯔꯤꯅꯣ ꯆꯥꯎꯈꯠꯄ ꯌꯥꯅꯕ ꯑꯃ ꯍꯣꯠꯅꯔꯣꯏ ꯏꯕꯨꯡꯉꯣ ꯌꯥꯔꯦ ꯍꯟꯗꯣꯛꯑꯁꯤ ꯅꯇꯩꯃ ꯊꯕꯛ ꯌꯥꯝꯃꯦ ꯍꯣꯔꯦꯟ ꯑꯩꯒꯤ ꯅꯨꯄꯥ ꯌꯨꯝꯁꯤꯗ ꯆꯥꯛ ꯆꯥꯕ ꯂꯥꯛꯇꯣꯏꯅꯤ ꯑꯗꯨꯒꯤ ꯊꯕꯛ ꯑꯝꯇ ꯂꯣꯏꯁꯤꯜꯂꯨꯈꯤꯒꯦ ꯍꯟꯗꯣꯛꯑꯁꯤ ꯁꯅꯥꯌꯥꯏꯗꯨ ꯏꯟꯊꯣꯛꯂꯝꯂꯒ ꯊꯦꯛ ꯊꯦꯛꯇꯅ ꯆꯪꯈ꯭ꯔꯦ ꯍꯦ ꯃꯣꯍꯜꯂꯛꯄꯤ ꯑꯣꯛꯇꯕꯤ ꯅꯔꯝ ꯆꯠꯇꯣ ꯈꯔ ꯁꯦꯝꯗꯣꯛꯂꯒ ꯂꯧꯕꯤꯒꯦ ꯇꯧꯕꯅꯤ ꯌꯥꯗ꯭ꯔꯦ ꯇꯣꯛꯑꯦ ꯀꯩ ꯑꯩꯁꯨ ꯊꯃꯣꯏ ꯑꯃ ꯄꯥꯟꯕꯒꯤ ꯁꯨꯝ ꯃꯤꯅꯨꯡꯁꯤ ꯄꯣꯛꯄꯤꯕꯒꯤ ꯋꯥꯅꯤ ꯅꯁꯛꯇꯨꯒ ꯑꯩꯉꯣꯟꯗꯒꯤ ꯑꯍꯦꯟꯕ ꯑꯃ ꯂꯥꯛꯑꯦ ꯀꯥꯏꯅ ꯅꯪꯒꯤ ꯑꯍꯦꯟꯕ ꯅꯨꯄꯥꯗꯨꯅ ꯑꯩꯉꯣꯟꯗꯒꯤ ꯀꯩꯁꯨ ꯍꯦꯜꯂꯝꯃꯣꯏ ꯅꯪꯒꯨꯝꯕ ꯑꯣꯛꯇꯕ ꯅꯨꯄꯥ ꯑꯣꯏꯔꯝꯒꯅꯤ ꯆꯠꯂꯒꯦ ꯀꯥꯟꯗꯦ ꯏꯇꯥꯎꯁꯤꯡꯗ ꯀꯥꯏꯅꯕꯒꯤ ꯋꯥꯔꯤ ꯂꯤꯔꯨꯒꯦ ꯊꯃꯣꯏ ꯈꯤꯇꯪ ꯀꯥꯏꯕꯗꯧ ꯇꯧ ꯁꯅꯥꯌꯥꯏ ꯃꯈꯨꯠꯇꯨꯅ ꯃꯊꯕꯥꯛꯇ ꯄꯥꯏꯔꯒ ꯆꯠꯈ꯭ꯔꯦ ꯍꯥꯟꯅꯒꯨꯝꯅ ꯅꯨꯃꯤꯗꯥꯡꯗ ꯃꯇꯥꯎ ꯃꯈꯣꯏ ꯃꯔꯤꯗꯨ ꯂꯝꯄꯥꯛꯇ ꯏꯀꯣꯏ ꯀꯣꯏꯅ ꯐꯝꯃꯤ ꯁꯅꯥꯌꯥꯏꯗꯤ ꯋꯥ ꯉꯥꯡꯗꯅ ꯇꯨꯃꯤꯟꯅ ꯐꯝꯃꯤ ꯃꯥꯒꯤ ꯃꯇꯧꯗꯨꯗ ꯑꯍꯨꯝꯗꯨ ꯇꯤꯡꯉꯛ ꯇꯤꯡꯉꯛ ꯌꯦꯡꯅꯗꯨꯅ ꯂꯩ ꯇꯣꯝꯊꯤꯟꯅ ꯁꯅꯥꯌꯥꯏ ꯅꯪꯕꯨ ꯀꯩꯗꯧꯔꯒꯦ ꯐꯅꯗꯤ ꯀꯨꯏꯔꯦ ꯅꯪꯅ ꯋꯥ ꯉꯥꯡꯗꯕꯤ ꯇꯨꯃꯤꯟꯅ ꯐꯝꯒꯠꯂꯛꯏꯁꯦ ꯅꯠꯇꯦ ꯀꯩꯗꯧꯔꯒꯦ ꯍꯥꯏꯌꯨꯁꯦ ꯑꯩ ꯊꯃꯣꯏꯁꯤ ꯃꯆꯤꯟꯃꯛ ꯀꯥꯏꯈꯤꯕꯗꯧ ꯇꯧ 이때의 말라시다 누파도 빠먹고 꼬이크래 이건데가 야 무식하다 강해 너희는 뭐니 야 마음다가 굽는거니 아들수 동의시 와이 고로가 이때이면 너무 미라이비랍라 누가이때다 낭나 앵원데기 라이나 그래 힌진마도르스도 간디스 누기 서로 타박가나 수르가 용기 와다나부 떠르시 누피 하이두디 에코이나 마람모 어디 마타나 좀 락세도 마람 쯧루다바 이때이 말라시나 이다우사나 야이 ꯅꯪ ꯐꯪꯕꯒꯤ ꯍꯛ ꯂꯩꯇꯦ ꯑꯗꯨꯅ ꯃꯥꯗꯤ ꯃꯥꯒꯨꯝꯕ ꯉꯥꯛꯇꯒ ꯄꯨꯜꯂꯒ ꯂꯩꯖꯁꯅꯤ ꯑꯗꯨꯒꯤꯗꯃꯛ ꯅꯪꯅ ꯀꯩ ꯋꯥꯅꯤꯡꯉꯥꯏ ꯂꯩꯒꯦ ꯅꯨꯄꯥ ꯃꯥꯟꯅꯕ ꯇꯧ ꯌꯦꯡꯗꯦ ꯍꯣꯏ ꯅꯪꯅ ꯍꯥꯏꯔꯕꯅꯤꯅ ꯑꯩ ꯋꯥꯔꯣꯏꯒꯦ ꯍꯌꯦꯡꯗꯒꯤ ꯑꯩꯈꯣꯏ ꯃꯔꯤ ꯄꯨꯟꯅ ꯊꯕꯛ ꯁꯨꯃꯤꯟꯅꯔꯁꯤ ꯅꯍꯥꯟꯈꯩꯗꯤ ꯇꯣꯈꯥꯏ ꯇꯣꯈꯥꯏ ꯆꯠꯄꯗꯣ ꯆꯠꯂꯔꯣꯏꯁꯤ ꯑꯩꯈꯣꯏ ꯃꯔꯤ ꯁꯨꯅ ꯄꯨꯟꯗ꯭ꯔꯗꯤ ꯑꯩꯁꯦ ꯀꯣꯛꯁꯤ ꯄꯣꯛꯈꯥꯏꯔꯁꯤꯗꯧ ꯃꯥꯜꯂꯤ ꯏꯅꯥꯎꯕꯅ ꯁꯅꯥꯌꯥꯏꯗꯨ ꯃꯨꯟꯅ ꯌꯦꯡꯂꯒ ꯃꯣꯡꯍꯥꯗ ꯇꯞꯅ ꯍꯥꯏꯔꯛꯏ ꯁꯅꯥꯌꯥꯏ ꯅꯪꯕꯨ 이때이ꯃ ꯔꯥꯁꯤꯒꯤ ꯃꯔꯝ ꯆꯠꯇꯣ ꯁꯦꯝꯗꯣꯛꯀꯅꯤ ꯍꯥꯏꯈꯤꯒꯨꯝ ꯇꯧꯗꯥꯏ ꯑꯗꯨꯅ ꯀꯝꯗꯧꯕ ꯏꯅꯥꯎꯕ ꯎꯄꯥꯏ ꯂꯩꯇꯦꯕꯣ 이때이ꯃꯗꯣ ꯁꯦꯝꯗꯣꯛꯂꯒ ꯂꯧꯒꯦ ꯐꯥꯎ ꯈꯟꯕꯅꯤ ꯌꯥꯗꯦ ꯃꯥꯅ ꯑꯣꯏꯅ ꯑꯩ ꯁꯦꯝꯗꯣꯛꯂꯒ ꯊꯥꯗꯣꯔꯛꯑꯦ ꯉꯁꯤꯗꯒꯤ ꯑꯩ ꯅꯨꯄꯤ ꯍꯥꯏꯕ ꯖꯥꯠꯁꯦ ꯑꯝꯇ ꯌꯦꯡꯂꯛ ꯀꯣꯟꯅꯗꯤ ꯌꯦꯡꯉꯤ ꯍꯧꯖꯤꯛꯀꯤ ꯑꯣꯏꯅꯗꯤ ꯌꯦꯡꯉꯣꯏ ꯁꯅꯥꯌꯥꯏꯒꯤ ꯋꯥꯗꯨꯗ ꯃꯈꯣꯏ ꯍꯨꯝꯁꯨ ꯇꯨꯃꯤꯟ ꯇꯨꯃꯤꯟ ꯅꯣꯛꯏ ꯑꯣꯏꯔꯣꯏꯗꯕ ꯅꯨꯡꯁꯤꯕꯗꯗꯤ ꯃꯇꯝ ꯃꯥꯡꯍꯟꯕꯤꯒꯅꯨ ꯅꯨꯄꯤꯒꯤ ꯅꯨꯄꯤ ꯑꯃꯠꯇꯅꯤ ꯆꯞ ꯃꯥꯟꯅꯩ ꯅꯨꯄꯥ ꯃꯈꯣꯏꯗꯤ ꯃꯥꯅ ꯆꯦꯜꯂꯨꯕꯅꯤ ꯃꯥꯅ ꯃꯧꯅꯤ ꯍꯥꯏꯅ ꯈꯟꯕ ꯂꯩꯇꯦ ꯃꯈꯣꯏꯅꯕꯨ ꯊꯃꯣꯏ ꯁꯦꯡꯅ ꯅꯨꯡꯁꯤꯔꯕ ꯄꯨꯝꯅꯃꯛ ꯇꯨꯡꯑꯣꯏꯅꯔꯝꯗꯨꯅ ꯂꯧꯕ ꯉꯝꯕꯒꯤ ꯊꯧꯅꯥ ꯂꯩꯕꯅꯤ ꯑꯗꯨꯕꯨ ꯅꯨꯄꯤ ꯃꯈꯣꯏꯗꯤ ꯅꯨꯄꯥ ꯃꯈꯣꯏꯒꯨꯝꯅ ꯊꯧꯅꯥ ꯂꯩꯇꯦ ꯍꯥꯏꯕꯗ ꯍꯩꯃꯟꯕ ꯊꯣꯛꯂꯣꯏ ꯑꯗꯨꯅ ꯅꯨꯄꯥ ꯑꯣꯏꯕꯁꯤꯡꯕꯨ ꯋꯥꯈꯜ ꯈꯟꯊꯕꯤꯌꯨ ꯁꯤꯡꯕꯤꯌꯨ ꯀꯥꯟꯅꯗꯕ ꯃꯐꯝꯗꯗꯤ ꯅꯨꯡꯁꯤ ꯄꯥꯡꯒꯜ ꯊꯥꯗꯕꯤꯒꯅꯨ